ꯈꯨꯔꯨꯝꯖꯔꯤ꯫ ISTV ꯄꯥꯎ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯍꯧꯖꯤꯛ ꯃꯔꯨꯑꯣꯏꯕ ꯄꯥꯎ꯫ ꯃꯅꯤꯄꯨꯔ ꯁꯔꯀꯥꯔꯅ ꯁ꯭ꯇ꯭ꯔꯤꯠ ꯚꯦꯟꯗꯔꯁꯤꯡꯒꯤ ꯇꯨꯡ ꯀꯣꯏꯅ ꯆꯠꯅꯕ ꯌꯥꯕ ꯄꯣꯂꯤꯁꯤ ꯁꯦꯝꯕꯤꯌꯨ ꯍꯥꯏꯅ ꯏꯔꯥꯡ ꯍꯧꯈ꯭ꯔꯦ꯫ ꯍꯧꯖꯤꯛ ꯃꯄꯨꯡ ꯑꯣꯏꯕ ꯄꯥꯎ꯫ ꯃꯅꯤꯄꯨꯔ ꯁꯔꯀꯥꯔꯅ ꯁ꯭ꯇ꯭ꯔꯤꯠ ꯚꯦꯟꯗꯔꯁꯤꯡꯒꯤ ꯇꯨꯡ ꯀꯣꯏꯅ ꯆꯠꯅꯕ ꯌꯥꯕ ꯊꯕꯛ ꯑꯃꯠꯇ ꯄꯥꯏꯈꯠꯄꯤꯗꯕꯗꯒꯤ ꯉꯁꯤ ꯈ꯭ꯋꯥꯏꯔꯝꯕꯟ ꯀꯩꯊꯦꯜꯒꯤ ꯑꯀꯣꯏꯕꯗ ꯄꯣꯠꯐꯝ ꯐꯝꯂꯤꯕꯤ ꯀꯌꯥꯅ ꯏꯔꯥꯡ ꯍꯧꯈ꯭ꯔꯦ꯫ ꯀꯥꯔꯠ ꯄꯥꯏꯕꯤ ꯄꯣꯠꯐꯝ ꯐꯝꯕꯤꯁꯤꯡꯅ ꯃꯈꯣꯏꯁꯤꯡ ꯑꯗꯨ ꯇꯦꯝꯄꯣꯔꯔꯤ ꯃꯥꯔꯀꯦꯠꯇ ꯐꯝꯅꯕ IMCꯅ ꯈꯪꯍꯟꯈ꯭ꯔꯕꯅꯤ ꯍꯥꯏꯗꯨꯅ ꯇꯟꯈꯥꯏꯈꯤ꯫ ꯁ꯭ꯇ꯭ꯔꯤꯠ ꯚꯦꯟꯗꯔꯁꯤꯡ ꯑꯗꯨꯅ ꯇꯦꯝꯄꯣꯔꯔꯤ ꯃꯥꯔꯀꯦꯠ ꯁꯦꯠꯇ ꯑꯃꯨꯛ ꯄꯣꯠ ꯌꯣꯟꯕ ꯆꯠꯂꯨꯕꯗ ꯒꯥꯔꯤ ꯄꯥꯔꯀꯤꯡ ꯁꯦꯟꯅꯕ ꯀꯌꯥꯅ ꯆꯪꯕ ꯌꯥꯔꯣꯏ ꯍꯥꯏꯗꯨꯅ ꯇꯥꯟꯊꯣꯔꯛꯈꯤ꯫ ꯃꯈꯣꯏꯅ ꯐꯝꯅꯅꯕ ꯍꯣꯠꯅꯕꯗ ꯅꯤꯡꯉꯥꯏ ꯁꯪꯗꯥꯅꯕ ꯊꯣꯛꯈꯤ꯫ ꯇꯨꯡꯗ ꯁ꯭ꯇ꯭ꯔꯤꯠ ꯚꯦꯟꯗꯔꯁꯤꯡ ꯑꯗꯨꯅ IMC ꯑꯣꯐꯤꯁꯇ ꯂꯥꯛꯇꯨꯅ ꯀꯥꯎꯟꯁꯤꯜꯒꯤ ꯆꯦꯌꯔꯄꯔꯁꯟ ꯎꯅꯅꯕ ꯍꯣꯠꯅꯕꯗ ꯄꯨꯂꯤꯁꯀ ꯃꯨꯛꯅꯕ ꯊꯣꯛꯈꯤ꯫ ꯑꯗꯨꯕꯨ ꯇꯨꯡꯗ ꯏꯔꯥꯡ ꯅꯦꯝꯊꯈꯤ꯫ ꯊꯧꯗꯣꯛ ꯑꯁꯤꯒꯤ ꯃꯇꯥꯡꯗ ꯈ꯭ꯋꯥꯏꯔꯝꯕꯟ ꯀꯩꯊꯦꯜ ꯂꯝꯕꯤ ꯃꯇꯥꯏꯗ ꯄꯣꯠꯐꯝ ꯐꯝꯕꯤ ꯂꯨꯞꯀꯤ ꯁꯦꯀ꯭ꯔꯦꯇꯔꯤ ꯕꯤꯅꯥꯅ ꯅꯣꯡꯃꯒꯤ ꯆꯔꯥ ꯇꯥꯟꯅꯅꯕ ꯄꯣꯠꯐꯝ ꯐꯝꯂꯤꯕꯅꯤ, ꯁ꯭ꯇ꯭ꯔꯤꯠ ꯚꯦꯟꯗꯔꯁꯤꯡꯒꯤ ꯇꯨꯡ ꯀꯣꯏꯅ ꯆꯠꯅꯕ ꯌꯥꯕ ꯊꯕꯛ ꯄꯥꯏꯈꯠꯄꯤꯕꯒꯤ ꯃꯍꯨꯠ ꯃꯈꯣꯏꯕꯨ ꯑꯣꯠꯄꯤ ꯅꯩꯕꯤꯗꯨꯅ ꯂꯩꯕꯤꯔꯦ꯫ ꯃꯁꯤ ꯃꯤꯑꯣꯏꯕꯒꯤ ꯍꯤꯡꯕꯒꯤ ꯍꯛꯄꯨ ꯈꯣꯡꯒꯣꯏꯅꯕ ꯊꯧꯑꯣꯡꯅꯤ꯫ ꯃꯅꯤꯄꯨꯔ ꯁꯔꯀꯥꯔꯅ ꯏꯅꯥꯛ ꯈꯨꯟꯕꯁꯤꯡ ꯍꯤꯡꯍꯜꯂꯒ ꯂꯥꯏꯔꯕꯁꯤꯡꯕꯨ ꯀꯔꯤꯁꯨ ꯈꯟꯕꯤꯗꯕꯒꯤ ꯊꯧꯑꯣꯡ ꯌꯥꯅꯤꯡꯗꯦ ꯍꯥꯏꯅ ꯄꯦꯟꯗꯕ ꯋꯥꯐꯝꯁꯤꯡ ꯐꯣꯡꯗꯣꯛꯈꯤ꯫ ꯁꯤ ꯚꯦꯟꯗꯔꯒꯤ ꯑꯣꯏꯅ ꯑꯩꯈꯣꯏ ꯇꯦꯝꯄꯔꯔꯤ ꯃꯥꯔꯀꯦꯠꯇ ꯂꯣꯏꯅ ꯆꯪꯁꯤꯟꯕꯤꯔꯣ ꯍꯥꯏꯗꯅ ꯑꯩꯈꯣꯏꯁꯨ ꯉꯁꯤ ꯆꯪꯁꯤꯜꯂꯦ꯫ ꯆꯪꯁꯤꯟꯕ ꯃꯇꯝꯁꯤꯗ ꯑꯩꯈꯣꯏꯒꯤ ꯒꯥꯔꯤꯒꯤ ꯁꯦꯠꯅ ꯅꯈꯣꯏꯒꯤ ꯐꯝꯐꯝꯗꯤ ꯁꯤꯗ ꯅꯠꯇꯦ ꯍꯥꯏꯔꯦ꯫ ꯑꯩꯈꯣꯏꯅ ꯑꯃꯨꯛ ꯁꯣꯔꯣꯛꯇ ꯑꯃꯨꯛ ꯆꯦꯟꯊꯣꯛꯔꯦ, ꯅꯈꯣꯏꯗꯤ ꯁꯤꯗ ꯐꯝꯕ ꯌꯥꯔꯣꯏ ꯍꯥꯏꯗꯅ ꯀꯩꯊꯦꯜ ꯑꯍꯨꯝꯒꯤ ꯀꯩꯅꯣ ꯂꯥꯏꯁꯦꯟꯁ ꯄꯥꯏꯕ ꯃꯤꯁꯤꯡꯅ ꯑꯃꯨꯛ ꯅꯈꯣꯏꯒꯤꯗꯤ ꯇꯦꯝꯄꯔꯔꯤ ꯃꯥꯔꯀꯦꯠꯇ ꯆꯪꯈ꯭ꯔꯕꯅꯤ ꯍꯥꯏꯗꯅ ꯑꯩꯈꯣꯏꯁꯦ ꯑꯃꯨꯛ ꯐꯝꯍꯟꯗ꯭ꯔꯦ꯫ ꯁꯣꯝꯗ ꯆꯪꯉꯁꯨ ꯐꯝꯍꯟꯗ꯭ꯔꯦ꯫ ꯑꯩꯈꯣꯏꯁꯦ ꯀꯔꯋꯥꯏ ꯖꯒꯥꯗ ꯐꯝꯃꯣ ꯍꯥꯏꯕꯅꯣ? ꯑꯩꯈꯣꯏ ꯆꯔꯥ ꯇꯥꯟꯕꯅꯤ꯫ ꯏꯅꯥꯛ ꯀꯩꯔꯥꯛ ꯈꯨꯟꯕ ꯊꯥꯎ ꯍꯥꯞꯄꯒ ꯒꯥꯔꯤ ꯊꯧꯔꯒ ꯂꯥꯛꯄꯁꯤꯡꯅ ꯏꯝꯐꯥꯜꯒꯤ ꯃꯌꯣꯟꯁꯤꯗ, ꯈ꯭ꯋꯥꯏꯔꯝꯕꯟ ꯕꯖꯥꯔꯒꯤ ꯃꯌꯣꯟꯁꯤꯗ ꯃꯈꯣꯏꯒꯤ ꯒꯥꯔꯤ ꯊꯥꯐꯝ ꯄꯤꯕ, ꯑꯗꯨꯒ ꯆꯔꯥ ꯇꯥꯟꯖꯔꯤꯕ ꯑꯩꯈꯣꯏꯕꯨꯅ ꯆꯔꯥ ꯇꯥꯟꯕ ꯌꯥꯔꯣꯏ ꯍꯥꯏꯕꯁꯦ ꯑꯩꯈꯣꯏ ꯃꯌꯥꯝꯒꯤ ꯁꯥꯏꯠꯇꯒꯤ ꯌꯥꯖꯅꯤꯡꯗꯦ꯫ ꯑꯩꯈꯣꯏꯒꯤ ꯑꯊꯨꯕ ꯃꯇꯝꯗ ꯑꯩꯈꯣꯏ ꯁ꯭ꯇ꯭ꯔꯤꯠ ꯚꯦꯟꯗꯔꯒꯤ ꯆꯥꯏꯔꯤꯕꯁꯤꯡꯁꯤꯒꯤ ꯑꯣꯏꯅ ꯑꯊꯨꯕ ꯃꯇꯝꯗ ꯑꯩꯈꯣꯏ ꯐꯝꯐꯝ ꯄꯤꯕꯤꯌꯨ꯫ ꯄꯤꯕꯤꯗꯕ ꯇꯥꯔꯒꯗꯤ, ꯉꯁꯤꯃꯛ ꯐꯝꯐꯝ ꯄꯤꯕꯤꯗꯕ ꯇꯥꯔꯒꯗꯤ ꯑꯀꯟ ꯑꯀꯟꯕ ꯈꯣꯡꯖꯪ, ꯑꯦꯛꯁꯟ ꯀꯌꯥ ꯀꯌꯥ ꯑꯩꯈꯣꯏ ꯆꯠꯊꯔꯛꯈꯤꯅꯤ꯫ ꯃꯅꯤꯄꯨꯔ ꯁꯔꯀꯥꯔꯅ ꯁꯅꯥ ꯀꯣꯅꯨꯡ ꯂꯧꯁꯤꯟꯒꯅꯤ ꯍꯥꯏꯗꯨꯅ ꯀꯦꯕꯤꯅꯦꯠꯅ ꯋꯥꯔꯦꯞ ꯂꯧꯈꯤꯕꯕꯨ ꯌꯥꯅꯤꯡꯗꯕ ꯐꯣꯡꯗꯣꯛꯇꯨꯅ ꯂꯨꯞ ꯀꯌꯥꯅ ꯆꯪꯁꯤꯜꯂꯛꯄ ꯋꯥꯀꯠ ꯃꯤꯐꯝ ꯉꯁꯤꯒ ꯊꯥꯅ ꯅꯨꯃꯤꯠ 46ꯅꯤ ꯁꯨꯈ꯭ꯔꯦ꯫ ꯉꯁꯤ ꯆꯠꯊꯈꯤꯕ ꯋꯥꯀꯠ ꯃꯤꯐꯝ ꯑꯗꯨꯗ ꯆꯤꯉꯥꯃꯈꯥ ꯃꯣꯗꯔꯟ ꯀ꯭ꯂꯕ, ꯆꯤꯉꯥꯃꯈꯥ ꯑꯄꯨꯟꯕ ꯅꯨꯄꯤ ꯂꯝꯖꯤꯡ ꯂꯨꯞ, ꯆꯤꯉꯥꯃꯈꯥ ꯁꯂꯥꯏ ꯑꯄꯨꯟꯕ ꯅꯨꯄꯤ ꯂꯨꯞ ꯑꯃꯗꯤ ꯁꯤꯡꯖꯃꯩ ꯃꯩꯔꯥ ꯄꯥꯏꯕꯤ ꯂꯨꯞꯀꯤ ꯃꯤꯑꯣꯏꯁꯤꯡꯅ ꯁꯔꯨꯛ ꯌꯥꯈꯤ꯫ ꯋꯥꯀꯠ ꯃꯤꯐꯝ ꯑꯗꯨꯗ ꯁꯔꯨꯛ ꯌꯥꯈꯤꯕꯤ ꯃꯤꯑꯣꯏ ꯀꯌꯥꯅ ꯄꯦꯟꯗꯕ ꯋꯥꯐꯝ ꯀꯌꯥ ꯐꯣꯡꯗꯣꯛꯈꯤ꯫ ꯅꯤꯡꯊꯧꯅ ꯍꯦꯛ ꯃꯨꯠꯈꯤꯕ ꯇꯥꯔꯗꯤ, ꯅꯤꯡꯊꯧꯒꯤ ꯖꯒꯥꯁꯤ ꯂꯩꯇꯕ ꯇꯥꯔꯒꯗꯤ, ꯆꯤꯡ ꯇꯝꯒꯤ ꯅꯨꯡꯁꯤꯅꯔꯤꯕ ꯃꯔꯤ ꯇꯠꯅꯕ ꯃꯁꯤ ꯑꯩꯈꯣꯏꯅ ꯁꯣꯁꯥꯏꯇꯤꯅ ꯄꯥꯝꯗꯦ, ꯄ꯭ꯔꯖꯥꯅ ꯄꯥꯝꯗꯦ꯫ ꯑꯗꯨꯅ ꯑꯩꯈꯣꯏꯅ ꯁꯔꯀꯥꯔꯗ ꯑꯄꯤꯜ ꯇꯧꯖꯅꯤꯡꯕꯗꯤ, ꯀꯦꯕꯤꯅꯦꯠ ꯂꯧꯈꯤꯕ ꯋꯥꯔꯦꯞꯁꯦ ꯑꯊꯨꯕꯗ ꯍꯟꯗꯣꯛꯄꯤꯌꯨ ꯍꯥꯏꯅ ꯑꯄꯤꯜ ꯇꯧꯖꯅꯤꯡꯉꯤ꯫ ꯃꯅꯤꯄꯨꯔꯒꯤ ꯃꯁꯛ ꯅꯥꯏꯔꯕ ꯁꯛꯅꯥꯏꯔꯕ ꯁꯒꯣꯜ ꯆꯔꯥꯡꯄꯥꯠ ꯃꯅꯤꯡ ꯂꯩꯀꯥꯏꯗꯒꯤ ꯀꯥꯡꯖꯩꯔꯣꯏ ꯀꯣꯟꯁꯝ ꯑꯄꯥꯕꯤ ꯁꯤꯡꯍꯅ ꯍꯟꯗꯛꯇ ꯂꯩꯈꯤꯗꯕꯗ ꯑꯣꯜ ꯃꯅꯤꯄꯨꯔ ꯄꯣꯂꯣ ꯑꯦꯁꯣꯁꯤꯌꯦꯁꯟꯅ ꯑꯋꯥꯕ ꯐꯣꯡꯗꯣꯔꯛꯂꯤ꯫ ꯋꯥꯡꯈꯩ ꯕ꯭ꯂꯣꯛ ꯃꯍꯤꯂꯥ ꯀꯣꯡꯒ꯭ꯔꯦꯁ ꯀꯃꯤꯇꯤꯅ ꯁꯤꯟꯗꯨꯅ ꯅꯣꯡꯃꯒꯤ ꯑꯣꯏꯕ ꯃꯍꯤꯂꯥ ꯀꯣꯡꯒ꯭ꯔꯦꯁ ꯋꯥꯔꯀꯔꯁꯤꯡꯒꯤ ꯋꯥꯔꯛꯁꯣꯞ ꯑꯃꯗꯤ ꯃꯥꯁ ꯑꯦꯟꯔꯣꯜꯃꯦꯟꯠ ꯑꯃꯁꯨꯡ ꯔꯤꯀꯟꯁꯇꯤꯇ꯭ꯌꯨꯠꯀꯤ ꯊꯧꯔꯝ ꯑꯃ ꯉꯁꯤ ꯋꯥꯡꯈꯩ ꯀꯦꯟꯗ꯭ꯔꯒꯤ ꯑꯣꯏꯅ ꯄꯥꯡꯊꯣꯛꯈ꯭ꯔꯦ꯫ ꯉꯁꯤ ꯈꯨꯔꯥꯏ ꯑꯍꯣꯡꯒꯩꯗ ꯂꯩꯕ MLA ꯋꯥꯏ ꯏꯔꯥꯕꯣꯠꯀꯤ ꯌꯨꯝꯗ ꯄꯥꯡꯊꯣꯛꯈꯤꯕ ꯊꯧꯔꯝ ꯑꯗꯨꯗ ꯃꯅꯤꯄꯨꯔ ꯄ꯭ꯔꯗꯦꯁ ꯃꯍꯤꯂꯥ ꯀꯣꯡꯒ꯭ꯔꯦꯁ ꯀꯃꯤꯇꯤꯒꯤ ꯄ꯭ꯔꯦꯁꯤꯗꯦꯟꯠ RK ꯔꯥꯅꯤꯁꯅꯥ, ꯋꯥꯡꯈꯩ ꯕ꯭ꯂꯣꯛ ꯀꯣꯡꯒ꯭ꯔꯦꯁ ꯀꯃꯤꯇꯤꯒꯤ ꯀꯔꯃꯤꯁꯤꯡ ꯑꯃꯗꯤ ꯑꯇꯩ ꯃꯁꯛ ꯅꯥꯏꯕ ꯃꯤꯑꯣꯏꯁꯤꯡꯅ ꯁꯔꯨꯛ ꯌꯥꯈꯤ꯫ ꯊꯧꯔꯝꯒꯤ ꯁꯔꯨꯛ ꯑꯃ ꯑꯣꯏꯅ ꯅꯧꯅ ꯕ꯭ꯂꯣꯛ ꯑꯁꯤꯒꯤ ꯊꯧꯄꯨꯕꯁꯤꯡ ꯈꯟꯈꯤ꯫ ꯋꯥ ꯉꯥꯡꯈꯤꯕꯁꯤꯡꯅ ꯐꯣꯡꯗꯣꯛꯈꯤꯕꯗ, ꯉꯁꯤ ꯄꯥꯡꯊꯣꯛꯂꯤꯕ ꯋꯥꯔꯛꯁꯣꯞ ꯑꯁꯤꯅ ꯀꯣꯡꯒ꯭ꯔꯦꯁ ꯄꯥꯔꯇꯤꯕꯨ ꯍꯦꯟꯅ ꯃꯄꯥꯡꯒꯜ ꯀꯟꯈꯠꯍꯟꯕ ꯉꯝꯂꯒꯅꯤ ꯐꯣꯡꯗꯣꯛꯅꯈꯤ꯫ ꯄꯦꯇ꯭ꯔꯤꯑꯣꯇꯤꯛ ꯔꯥꯏꯇꯔꯁ ꯐꯣꯔꯝ ꯃꯅꯤꯄꯨꯔꯅ ꯆꯍꯤ ꯈꯨꯗꯤꯡꯒꯤ ꯄꯤꯗꯨꯅ ꯂꯥꯛꯄ ꯄꯥꯆꯥ ꯃꯩꯇꯩ ꯂꯤꯇꯔꯔꯤ ꯑꯦꯋꯥꯔꯗ 2013, R ꯀꯥꯊꯤꯡ ꯇꯥꯡꯈꯨꯜ ꯂꯤꯇꯔꯔꯤ ꯑꯦꯋꯥꯔꯗ ꯑꯃꯗꯤ ꯗꯣꯛꯇꯔ ꯁꯔꯦꯒꯥꯁ ꯅꯂꯤꯅꯤ ꯂꯤꯇꯔꯔꯤ ꯑꯦꯋꯥꯔꯗ ꯄꯤꯅꯅꯕ ꯃꯤꯑꯣꯏ ꯑꯍꯨꯝꯒꯤ ꯃꯃꯤꯡ ꯂꯥꯎꯊꯣꯛꯈ꯭ꯔꯦ꯫ ꯃꯅꯥ ꯐꯪꯒꯗꯕꯁꯤꯡ ꯑꯗꯨꯗꯤ ꯗꯣꯛꯇꯔ L ꯄ꯭ꯔꯃꯣꯗꯤꯅꯤ, ꯀꯥꯔꯇꯤꯛ ꯃꯥꯏꯕ ꯑꯃꯗꯤ Y Randhir ꯀꯨꯃꯥꯔꯅꯤ꯫ ꯏꯟꯗꯣ ꯕꯔꯃꯥ ꯔꯣꯗꯇꯒꯤ ꯁꯤꯡꯖꯃꯩ ꯊꯣꯡ ꯇꯥꯕ ꯂꯝꯕꯤꯒꯤ ꯅꯥꯀꯜꯗ ꯂꯩꯕ ꯐꯤ ꯌꯣꯟꯕ ꯗꯨꯀꯥꯟꯁꯤꯡ ꯍꯟꯗꯛ ꯁꯔꯀꯥꯔꯅ ꯊꯨꯒꯥꯏꯗꯨꯅ ꯑꯅꯧꯕ ꯃꯥꯔꯀꯦꯠ ꯀꯝꯄ꯭ꯂꯦꯛꯁ ꯁꯥꯒꯗꯧꯔꯤꯕ ꯑꯁꯤꯗ ꯐꯤ ꯌꯣꯟꯐꯝ ꯃꯐꯝ ꯄꯤꯒꯗꯕꯅꯤ ꯍꯥꯏꯗꯨꯅ ꯉꯁꯤ ꯁꯤꯡꯖꯃꯩ ꯕꯖꯥꯔꯗ ꯂꯩꯕ ꯐꯤ ꯌꯣꯟꯐꯝ ꯗꯨꯀꯥꯟ ꯑꯄꯨꯟꯕ ꯂꯨꯞꯅ ꯋꯥꯀꯠ ꯃꯤꯐꯝ ꯆꯠꯊꯈ꯭ꯔꯦ꯫ ꯉꯁꯤꯒꯤ ꯋꯥꯀꯠ ꯃꯤꯐꯝ ꯑꯗꯨꯗ ꯁꯔꯨꯛ ꯌꯥꯈꯤꯕꯤ ꯑꯃꯅ ꯁꯔꯀꯥꯔꯅ ꯂꯝꯕꯤ ꯄꯥꯛꯊꯣꯛꯅꯕ ꯄꯥꯏꯈꯠꯂꯛꯂꯤꯕ ꯊꯕꯛ ꯊꯧꯔꯝꯁꯤꯡꯗ ꯑꯄꯟꯕ ꯄꯤꯔꯣꯏ, ꯑꯗꯨꯕꯨ ꯆꯍꯤ ꯀꯌꯥꯒꯤ ꯃꯃꯥꯡꯗꯒꯤ ꯍꯧꯅ ꯃꯐꯝ ꯑꯁꯤꯗ ꯅꯣꯡꯃꯒꯤ ꯆꯔꯥ ꯇꯥꯟꯗꯨꯅ ꯐꯤ ꯌꯣꯜꯂꯤꯕ ꯀꯌꯥꯒꯤ ꯗꯨꯀꯥꯟꯁꯤꯡꯕꯨ ꯊꯨꯒꯥꯏꯗꯨꯅ ꯑꯅꯧꯕ ꯃꯥꯔꯀꯦꯠ ꯀꯝꯄ꯭ꯂꯦꯛꯁ ꯁꯥꯒꯅꯤ ꯍꯥꯏꯕꯗ ꯀꯔꯤꯁꯨ ꯑꯀꯥꯏꯕ ꯂꯩꯇꯦ꯫ ꯑꯗꯨꯕꯨ ꯍꯥꯏꯔꯤꯕ ꯅꯣꯡꯃꯒꯤ ꯆꯔꯥ ꯇꯥꯜꯂꯤꯕꯁꯤꯡꯒꯤ ꯐꯤ ꯌꯣꯟꯐꯝ ꯖꯒꯥ ꯑꯃꯃꯝ ꯁꯔꯀꯥꯔꯅ ꯁꯤꯟꯕꯤꯒꯗꯕꯅꯤ, ꯅꯠꯇ꯭ꯔꯕꯗꯤ ꯁꯤꯚꯤꯜ ꯁꯣꯁꯥꯏꯇꯤ ꯑꯣꯔꯒꯅꯥꯏꯖꯦꯁꯟ ꯀꯌꯥꯒ ꯈꯨꯠꯁꯝꯅꯗꯨꯅ ꯑꯀꯟꯕ ꯈꯣꯡꯖꯪ ꯆꯪꯁꯤꯟꯒꯅꯤ ꯐꯣꯡꯗꯣꯛꯈꯤ꯫ ꯗꯨꯀꯥꯟꯁꯤꯡꯁꯤꯒꯤ ꯀꯩꯅꯣꯁꯦ, ꯃꯐꯝꯁꯦ ꯗꯨꯀꯥꯟ ꯃꯄꯨꯗꯒꯤ ꯐꯪꯉꯔꯣꯏꯗꯕ ꯑꯣꯏꯔꯕꯅꯤꯅ ꯁꯔꯀꯥꯔꯒꯤ ꯃꯥꯏꯀꯩꯗꯒꯤ ꯌꯦꯡꯉꯒ ꯑꯩꯈꯣꯏꯕꯨ ꯃꯐꯝ ꯑꯃꯃꯝꯇꯪ ꯄꯤꯕꯤꯌꯨ꯫ ꯑꯩꯈꯣꯏ ꯏꯃꯨꯡꯒꯤ ꯂꯩꯇ ꯂꯥꯏꯔ ꯑꯩꯈꯣꯏꯒꯤ ꯃꯁꯤꯗ ꯑꯩꯈꯣꯏꯒꯤ ꯎꯄꯥꯏ ꯑꯣꯏꯗꯨꯅ ꯂꯩꯖꯔꯤꯕ ꯗꯨꯀꯥꯟꯅꯤ꯫ ꯌꯨꯝꯅꯥꯝ ꯆꯅꯨ ꯋꯥꯡꯂꯦꯟ ꯊꯣꯏꯕꯤꯅ ꯏꯕ ꯁꯩꯔꯦꯡ ꯂꯥꯏꯔꯤꯛ ꯅꯤꯡꯈꯥꯏꯔꯛꯂꯦ ꯉꯁꯤ ꯀꯂꯝꯒꯤ ꯑꯣꯐꯤꯁꯇ ꯔꯤꯂꯤꯖ ꯇꯧꯈ꯭ꯔꯦ꯫ ꯂꯥꯏꯔꯤꯛ ꯑꯁꯤ ꯅꯨꯄꯤꯒꯤ ꯄꯨꯟꯁꯤ, ꯍꯛ ꯑꯃꯗꯤ ꯃꯄꯣꯛꯀꯤ ꯃꯔꯝꯗ ꯏꯕꯅꯤ꯫ ꯋꯥꯡꯒꯣꯏꯒꯤ ꯕ꯭ꯔꯥꯏꯠ ꯀꯦꯔꯤꯌꯔ ꯑꯦꯀꯥꯗꯃꯤꯒꯤ ꯃꯍꯩꯔꯣꯏ ꯑꯃ ꯁ꯭ꯀꯨꯜ ꯆꯠꯈꯤꯕ ꯃꯇꯝꯗ ꯂꯝꯕꯤꯗꯒꯤ ꯃꯤꯑꯣꯏ ꯈꯔꯅ ꯐꯥꯗꯨꯅ ꯄꯨꯕꯤꯈ꯭ꯔꯒ ꯍꯧꯖꯤꯛ ꯐꯥꯎꯕ ꯊꯤꯕ ꯐꯪꯗ꯭ꯔꯤ ꯍꯥꯏꯅ ꯋꯥꯡꯒꯣꯏ ꯄꯨꯂꯤꯁ ꯁ꯭ꯇꯦꯁꯟꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯅꯨꯄꯤ ꯃꯆꯥ ꯑꯗꯨꯒꯤ ꯃꯃꯤꯡꯅ ꯍꯨꯏꯗ꯭ꯔꯣꯝ ꯔꯣꯁꯤꯕꯤꯅꯥ, ꯆꯍꯤ 14, ꯑꯄꯣꯛꯄ ꯑꯩꯆ ꯙꯤꯔꯦꯟ, ꯋꯥꯡꯒꯣꯏ ꯊꯤꯌꯥꯝ ꯂꯩꯀꯥꯏꯗꯒꯤꯅꯤ꯫ ꯃꯍꯥꯛꯄꯨ ꯏꯊꯥꯏ ꯂꯧꯈꯣꯡ ꯂꯩꯀꯥꯏꯗꯒꯤ ꯁꯅꯥꯁꯝ ꯀꯨꯃꯥꯔꯒꯤ ꯃꯆꯥꯅꯨꯄꯥ ꯑꯦꯁ ꯃꯣꯃꯣ, ꯆꯍꯤ 22, ꯑꯃꯗꯤ ꯃꯍꯥꯛꯀ ꯂꯣꯏꯅꯕ ꯀꯥꯡꯕꯨꯅ ꯐꯥꯔꯕ ꯃꯇꯨꯡꯗ ꯏꯃꯨꯡ ꯃꯅꯨꯡ ꯂꯧꯇꯨꯅꯗꯨꯅ ꯏ-ꯄꯥꯎ ꯑꯃꯠꯇ ꯈꯪꯍꯜꯂꯛꯇꯕꯅꯤ ꯍꯥꯏꯔꯤ꯫ ꯃꯁꯤꯗ ꯇꯣꯉꯥꯟ ꯇꯣꯉꯥꯟꯕ ꯁꯪꯁꯊꯥꯟꯁꯤꯡꯅ ꯃꯇꯦꯡ ꯄꯥꯡꯕꯤꯗꯨꯅ ꯃꯅꯥꯛ ꯅꯛꯄ ꯄꯨꯂꯤꯁ ꯁ꯭ꯇꯦꯁꯟꯗ ꯄꯥꯎ ꯄꯤꯕꯤꯌꯨ ꯍꯥꯏꯔꯤ꯫ ꯚꯥꯔꯠ ꯁꯔꯀꯥꯔꯒꯤ ꯁꯣꯡ ꯑꯦꯟ ꯗ꯭ꯔꯥꯃꯥꯅ ꯁꯤꯟꯗꯨꯅ ꯃꯥꯜꯅ꯭ꯌꯨꯇ꯭ꯔꯤꯁꯟꯒꯤ ꯃꯇꯥꯡꯗ ꯅꯣꯡꯃꯒꯤ ꯑꯣꯏꯕ ꯋꯥꯔꯛꯁꯣꯞ ꯑꯃ ꯉꯁꯤ ꯂꯝꯌꯥꯟꯕ ꯁꯪꯂꯦꯟꯗ ꯄꯥꯡꯊꯣꯛꯈ꯭ꯔꯦ꯫ ꯗꯤꯗꯤꯀꯦ ꯏꯝꯐꯥꯜꯒꯤ director AK Khagendra, Song and Drama Division North East ꯔꯤꯖꯟꯒꯤ deputy director Surendra ꯄ꯭ꯔꯁꯥꯗꯁꯨ ꯁꯔꯨꯛ ꯌꯥꯈꯤ꯫ ꯊꯧꯔꯝ ꯑꯗꯨꯗ ꯑꯦ.ꯀꯦ. ꯈꯒꯦꯟꯗ꯭ꯔꯅ ꯃꯥꯜꯅ꯭ꯌꯨꯇ꯭ꯔꯤꯁꯟ ꯑꯁꯤ ꯆꯥꯎꯈꯠꯂꯛꯂꯤꯕ ꯂꯩꯕꯥꯛꯁꯤꯡꯗ ꯑꯆꯧꯕ ꯏꯁꯨ ꯑꯣꯏꯔꯦ꯫ ꯑꯉꯥꯡ ꯑꯃꯗꯤ ꯑꯍꯜꯁꯤꯡꯗ ꯃꯁꯥ ꯃꯎ ꯐꯅ ꯂꯩꯅꯅꯕ ꯃꯥꯜꯅ꯭ꯌꯨꯇ꯭ꯔꯤꯁꯟꯅ ꯑꯆꯧꯕ ꯊꯧꯗꯥꯡ ꯂꯧꯔꯦ꯫ ꯃꯁꯤꯒꯤ ꯃꯇꯥꯡꯗ ꯃꯤꯌꯥꯝꯕꯨ ꯈꯪꯍꯟꯕ ꯇꯉꯥꯏ ꯐꯗꯦ ꯐꯣꯡꯗꯣꯛꯈꯤ꯫ ꯃꯤꯑꯣꯏꯕꯒꯤ ꯍꯛꯆꯥꯡꯅ ꯑꯩꯈꯣꯏꯒꯤ ꯐꯣꯔꯃꯦꯇꯤꯚ ꯁ꯭ꯇꯦꯖꯇ ꯂꯩꯔꯤꯕ ꯑꯉꯥꯡꯁꯤꯡ ꯑꯃꯁꯨꯡ ꯆꯍꯤ ꯌꯥꯝꯃꯕ ꯑꯍꯜꯁꯤꯡꯗ ꯀꯔꯤ ꯀꯔꯤ ꯗꯔꯀꯥꯔ ꯂꯩ, ꯀꯃꯥꯏꯅ ꯇꯧꯒꯗꯒꯦ ꯍꯥꯏꯕꯁꯤꯡꯁꯤ ꯃꯁꯤ ꯑꯈꯪ ꯑꯍꯩꯁꯤꯡꯒꯤ ꯃꯣꯠꯀꯤ ꯃꯇꯨꯡ ꯏꯟꯅ ꯃꯁꯤ ꯆꯤꯟꯖꯥꯛꯁꯤꯡ ꯇꯉꯥꯏ ꯐꯗꯅ ꯑꯩꯈꯣꯏꯅ ꯃꯑꯣꯡ ꯆꯥꯅ ꯁꯤꯖꯤꯟꯅꯕ ꯗꯔꯀꯥꯔ ꯂꯩ꯫ ꯃꯣꯡꯁꯥꯡꯒꯩꯗ ꯂꯩꯕ ꯂꯥꯡꯒꯣꯟꯖꯝ ꯔꯨꯍꯤꯟꯗ꯭ꯔ ꯀꯨꯃꯥꯔꯒꯤ ꯃꯆꯥꯅꯨꯄꯥ ꯑꯦꯜ ꯑꯀꯥꯁ, ꯆꯍꯤ 17 ꯑꯁꯤ ꯁ꯭ꯀꯨꯜ ꯆꯠꯈꯤꯕꯗꯒꯤ ꯉꯁꯤ ꯐꯥꯎꯕ ꯃꯐꯝ ꯈꯪꯗꯅ ꯂꯩꯔꯤ ꯍꯥꯏꯅ ꯁꯤꯡꯖꯃꯩ ꯄꯨꯂꯤꯁꯅ ꯐꯣꯡꯗꯣꯔꯛꯂꯤ꯫ ꯃꯍꯥꯛꯄꯨ ꯀꯅꯥꯒꯨꯝꯕꯁꯤꯡꯅ ꯊꯦꯡꯅꯔꯕꯗꯤ ꯃꯅꯥꯛ ꯅꯛꯄ ꯄꯨꯂꯤꯁ ꯁ꯭ꯇꯦꯁꯟ ꯅꯠꯇ꯭ꯔꯒ ꯆꯥꯏꯜ ꯂꯥꯏꯟꯒꯤ ꯅꯝꯕꯔ 1098ꯇ ꯄꯥꯎ ꯄꯤꯕꯤꯌꯨ꯫ ꯅꯨꯄꯥ ꯃꯆꯥ ꯑꯁꯤ ꯐꯨꯠ 5 ꯏꯟꯆꯤ 6 ꯋꯥꯡꯉꯤ, ꯃꯁꯥ ꯄꯥꯏ, ꯃꯃꯥꯏ ꯁꯥꯡꯇꯛ ꯇꯧꯏ꯫ ꯃꯍꯥꯛꯅ ꯆꯠꯈꯤꯕ ꯃꯇꯝꯗ ꯂꯥꯏꯠ ꯕ꯭ꯂꯨꯒꯤ ꯇꯤ-ꯁꯥꯔꯠ ꯑꯃꯗꯤ ꯍꯤꯒꯣꯛ ꯃꯆꯨꯒꯤ ꯂꯣꯡ ꯄꯦꯟ ꯁꯦꯠꯈꯤ꯫ ꯂꯣꯏꯅꯅ ꯈꯣꯡꯎꯞ ꯑꯃꯨꯕ ꯑꯃꯁꯨ ꯇꯣꯡꯈꯤ ꯍꯥꯏꯔꯤ꯫ ꯑꯔꯥꯞꯇꯤ ꯃꯌꯥꯏ ꯂꯩꯀꯥꯏꯗ ꯂꯩꯕ ꯂꯩꯈꯤꯗ꯭ꯔꯕ ꯁꯣꯏꯕꯝ ꯇꯣꯟꯗꯣꯟꯒꯤ ꯃꯆꯥꯅꯨꯄꯥ ꯁꯣꯏꯕꯝ ꯇꯣꯝꯕꯤ ꯁꯤꯡ ꯍꯧꯈꯤꯕ ꯑꯣꯒꯁꯀꯤ ꯇꯥꯡ 1ꯒꯤ ꯑꯌꯨꯛꯇꯒꯤ ꯃꯣꯔꯦꯗ ꯆꯦꯛ ꯁꯨꯕ ꯆꯠꯈꯤꯕꯗꯒꯤ ꯉꯁꯤ ꯐꯥꯎꯕ ꯍꯟꯖꯤꯜꯂꯛꯇ꯭ꯔꯦ ꯍꯥꯏꯔꯤ꯫ ꯆꯍꯤ 42ꯔꯣꯝ ꯁꯨꯔꯕ ꯅꯨꯄꯥ ꯑꯁꯤ ꯐꯨꯠ 5 ꯏꯟꯆꯤ 4 ꯋꯥꯡꯉꯤ, ꯃꯃꯥꯏ ꯁꯥꯡꯇꯛ ꯇꯧꯏ, ꯀꯨꯂꯩ ꯀꯨꯆꯨꯅꯤ, ꯑꯉꯧꯕ ꯃꯆꯨꯒꯤ ꯈꯣꯡꯎꯞ ꯑꯃ ꯇꯣꯡꯈꯤ, ꯑꯃꯨꯕ ꯃꯆꯨꯒꯤ ꯈꯣꯡꯒ꯭ꯔꯥꯎ ꯑꯃꯗꯤ ꯒ꯭ꯔꯦ ꯃꯆꯨꯒꯤ ꯐꯨꯔꯤꯠ ꯑꯃ ꯂꯤꯠꯈꯤ ꯍꯥꯏꯔꯤ꯫ ꯃꯍꯥꯛꯄꯨ ꯀꯅꯥꯒꯨꯝꯕꯁꯤꯡꯅ ꯊꯦꯡꯅꯔꯕꯗꯤ ꯃꯅꯥꯛ ꯅꯛꯄ ꯄꯨꯂꯤꯁ ꯁ꯭ꯇꯦꯁꯟ ꯅꯠꯇ꯭ꯔꯒ ꯏꯃꯨꯡ ꯃꯅꯨꯡꯗ ꯄꯥꯎ ꯄꯤꯕꯤꯌꯨ ꯍꯥꯏꯅ ꯏꯔꯤꯜꯕꯨꯡ ꯄꯨꯂꯤꯁꯅ ꯐꯣꯡꯗꯣꯔꯛꯂꯤ꯫ ꯍꯧꯖꯤꯛ ꯃꯔꯨꯑꯣꯏꯕ ꯄꯥꯎ ꯑꯃꯨꯛ꯫ ꯃꯅꯤꯄꯨꯔ ꯁꯔꯀꯥꯔꯅ ꯁ꯭ꯇ꯭ꯔꯤꯠ ꯚꯦꯟꯗꯔꯁꯤꯡꯒꯤ ꯇꯨꯡ ꯀꯣꯏꯅ ꯆꯠꯅꯕ ꯌꯥꯕ ꯄꯣꯂꯤꯁꯤ ꯁꯦꯝꯕꯤꯌꯨ ꯍꯥꯏꯅ ꯏꯔꯥꯡ ꯍꯧꯈ꯭ꯔꯦ꯫ ISTV ꯄꯥꯎ ꯃꯤꯠꯌꯦꯡ ꯇꯥꯕꯤꯔꯤꯕꯁꯤꯡꯕꯨ ꯑꯃꯨꯛꯀ ꯍꯟꯅ ꯈꯨꯔꯨꯝꯖꯔꯤ꯫